Ahanbamuktada Manipuri wari taminasi YouTube channel bu yengbirib amri tabirib kurimukpu Hemchandra Soibam na taramna okchabuloinana noluknu khurumjari hauji mayangi mufamda tahanjagaduri bu wari asiki maming LAIJA hari bu wari asibu ibirakpa Bunao Mangang wari asi hinglibu natraga sikraba kana amataga mari leinajde wari asi tabirib mayamda ngahakta oirabusu pothajanaba haiduna aibuna semgat sagatuna ijakibani hauji mayapunna amuk taminarsi LAIJA haribo wari asigi ahan basaru yumbu henba leite adubu ngasi fawba koraudi masagi yum asengbada leisi haiba yadri tha masing yamsilakle linthoi ga masigi matangda marai taunarakpa ngasi di korau wakal khara nungaiba mali haiduna wafamdu amuk tv yenglibudugi manak changsinduna tapna phamtharaga nauna hudokli linthoina korau sakpam khangan hanjili aduga linthoi da hanglai angang singdi linthoi taptharaga leikibani suti nena sanaram kini ado kainomdi khananaba sumdro korauna thoi ai mamang da su hanjin haikrabuduni nangna khangdaba wari khara lei ai madu amuk ningsingba famdre haukhre loikhre hauji ekhoi kari walibage hoi yum amadi nauna sage haina khalli adugi namak inkhol mafam chaba amasu yenglaga lawrasu lawgena kanna honaribani adusu nangna kanma haiman badagi nangi ningbadu matangdi tungalagena aingonda kok yam salanuba linthoi khon khara kankhalai hek hairubaga aina khangdaba wari kari wari no aina khangba yadribsibo hoi fare adusu liranu haukhre loigre ai aduda main tawgudaba leite dana asuk nungsina loinariba sidagi hena penjaba ama leite adubu dadagi sabiramba yum ama isau sauna mafam sana leiri sidabu aigidamakne haina atopa mafam amada thiraga aigidamak khalaga sabiba haibdo ai pamdiye yumduda amuk nauna leirurase haibda kayamuk yamna kairabage thoi ai sauna silakano aina hinglebase nakhoi namana chagidamakdani mi yumda saidangduna leiba haibase aina hena pamde haujikti brikamnasu yaradi chatlanu punsi supa leiminare sefo hariduni haijarabusu ai leigedi khak khandeko simadi nakhang poiregi metric fawbudi tha kisanu khanbaini liglai oirasu aina hena wari bane adugidi adubu yananaba adjust tawba taredana linthoi amadi korau gi masani porei amasung liglai mabung machal makhut samnaduna changlakpu ubda korau ga linthoi ga khon khara kanna nganglambadu tumin leikhi liglaina papa mamaga kari khatnarino poireina hai masi angangsidi korau wa machet ama fawnga hairamdana kaduda ki thoki poireina mamada mang illaga hangi linthoi mafi phat taithoktuna tablapna noibusida leibuse nungaibrane poireina to asigi hekta oiramneba kakon kifasina aikhoi mache pi pamudro ai ngarang papa ga kuina wari sanai wari kharadi liye mamana chak thonglingaida ado papa se yadi yaninglabani aigiga changa skun hongani khalaga amuksu chaningdaba male ado ima aikhoi pagi yumdo yam chawi haingo aisu ngarang papada leidrasu chatlusi haibane adudi yaye pubigi hai liklaina aya kayam chawjano yengninge tamo aisu yawni ko chapatu adudi linthoi haifet noi aduda dum leira tawne yadabugi yaponte sara henjilaga strike tawdoini yengo sara henba hakchang so i haidaine mama papa tumkhraga tumin chawo ko ai kem haidok piroyaba mama macha makhoi ahum punna noi haibuga tawbuga mayam loina chak chanare linthoi chak makti chadre wasu lanso amata ngangdre magi tawpam thokpa mathau adumak tawi pung tara khara hele koraugi tumna naba fam thaba su loire kankhal thadaramaga thokhi korau table da hisab ama surambani korauna linthoi bu korai linthoi thanglamba khongdu chaplepi khumbadi khumde korauna angang sing tumkhravra linthoina ibungodi lairik yengauri ibemabudi tumkhre korauna sakcha drina kai linthoi paukhum piramdana thoke tawi koraun tanaraga makhudangda tak phaduna phamungda jingsil linthoi tumin phami mamai non tharaga korauna hairai numit aphaba ma yenglaga chatna batawrasi chakti chache linthoi khanghaude mapi tapna senthari taru rabi chotna koirauna rabi mituna korauda nungsina yengkhatlaga khangkhon konsille mathangi ayukni linthoi hanadagi hena yahongalli makhong yangi
मागी हराउबा मतौदुदा कोरौ मथमोइदा नोक्चै अदुबु तुंगदा करी ओइरकदगी खनबदा अमुक्सु मबुकनिंग लाक्तकने लिंथोइना ओंथोरकपदा कोरौ लेप्तुना लैरमबदु उबदा नोक्सिल्ले लिंथोइना हरै हैमा करीनो उसुक युंगदौना लेपिदुबो अंगांगी स्कूलगी ट्रांसफर सर्टिफिकेट हाइबदो ngasi adum chatlaga ai adum lawrunaba tawrage dadagi thabakto kaidana adum chapiro korauna ai gi thabak pu kaino lepthok ladawne ngasi khak leppodabu kedawe haige punna hekta chatladawne linthoi hera adumaksu hek nuaite aina ngambadi ai adum chenjage hoida ado thauna yam lekhala ida nupi se handakti aishu maitai nupi ni kaino asi haiduna linthoi momo nokchei korauna hoi farese ado यारेदा ए अदो केदौरबा केदौरगेदा अदुम हायो अमुक तौद्रसु कैसु नते वखल अमसुम तौरुबने लिंथोइना आई इमादा फोन तौरगा अमता हंगे तन्नदबा नुमित अफाबा अमदा चन्नबा अदो इचन तोंबिसु कौसिरो मतम खरा मासु लेजनबा कोरौना नंगना फरे खनबदो ए लोइना यारे हुजिति लिंथोइना मसकसिगा नुमित खरा हौख्रे हयेंग चटलनी हाइबा नुमितुगी नुंगदांगदनी वखल मरांग अंगांग अनिसु तुमद्रे कोरौना अवार पखरा लेहरसु कोना तपना लौरबा याइदा लिंथोइना थोइदौना वाटलरोइदा कोरौना इमासु हयेंग लाओ हायुदना लिंथोइना हाइबने नुमिथा फबनिना थौदोक मयाम अमसु फंगले मामतोनगा लुहोंगबा याउदे यादबा अमा लेरे हाय पोइरैना इमा ऐ करी स्कूल दा अमुक तमुदोइनो लिंथोइना हाइरक्लमी लिकलाइगा नोइनिमक नॉर्थ पॉइंट स्कूल दो अदुदा एडमिशन तौनबा हाइनबा लोइना लोइख्रबनि पापाना लिकलाइना बेंदा चतोइरो लाप्रो मामा लिंथोइना चतोइने अदु थेंगे हयेंग अंता होगतोइने तुमनबा तौरो मामाना तुमननबा सेंबा लोइरमलबनि कोरौना नंसु तुमनबा तौरसिदना करी वाटलिगे लोइसिनदौबा लिंथोइना लोइदोरे तुमदौने दा पोथा पिरुरो इबेमगा खरा तुमिनरमो लिंथोइना हराउबा नुंगाइजबा मतौसिंग उरगा कोरौगी थमोइददी मिपाइबा असुम हेंगलई लिकलाइबु पंखत्तुना तुमिन थोरई मपा मचा तुम्ब थेमना होनई ममितु इसिली वाखलदी तुमथौ हाइबा यादे मफांग खल्ले मतमना असुम हौसिंग खिबना नोंगालकले तता अमा वाइदुना पोचै अयाम हापा लोइसिले ब्रिकम मतै मनाउना लैकाइ नहा खरा नेक्तुना लोइना सिनबिरे गारीदुगा कोनाना नहा सिंगदुगा हाना चदहनख्रे चाही कुइना लैमिनरक्लगा खंगलाप लाक्थोखिगनि खनबदा मबुकनि नुंसिनरमि अमसु लिंथोइगा विद्यागदी पुंसिगि काइनरदोबु सिंगाइ मपि नौरई लिंथोइना हैमा कपबो विद्या से कपकनो तलिबा विद्याना पुनि याम नुंसि लिंथोइ तोइना लाउको अखोइसु लाके लिंथोइना हैमा लाक्ट्रदि कैनो फोनदा अदुम पाउ फंगनदोइसिति अदो तोओबा आइसु कपनिंगेबा विद्याना नोई इसन तोंबिसु चटने हाइदाय लिंथोइना ngasi laklaroi mathang sande do ina lake haire vidyana yaida tapna laklasu tamo thabak leitradi aisu yawning bane nongma ada laithoklasu haina adubu suti lawbu yaroi haire ado hangama tamda yala leiba lake posang bam yala hainari bane linthoi laktrasu adum thinjaraki bema adugi namakpu nangsu vidyana haisabai wani lapna khradi magi ngamna hon abada hekta ngomoidoine wari sanaringe matam su khangaude ब्रिकमना लाउरई नोइना अदवाइदा वारी लोसिनबा हिट्रबो लाओने लिंथोय कोना अमुक सानारो वारीदो थेंख्रानी लिंथोइना होय तामो थोरक लगे चलुखी को विद्याना आइसु असवाइबु थिंतोके असुमना मखोइदी चटख्रे विद्या अमदी ब्रिकमदी लेहौरी कोरौगी युमदु यौबदा नुमित खरा लैथारे मम्बमक्ति नट्री पोरैगा लिकलाइगदी गारीदगी कुमथबगा लमसांग लाकपगी वाबगा खंगदबा मखै युंगी गेट कानसिनबगा कन्ना चेनसिनख्रे ममांग संगोय चाउना लै सुमांग सुलंपाक अमगुम पाई हाइबा याय कुइना लैनरुद्रबसु पकागी युमजाउदु फिबम अमता कायरमदे मी लैनदबगी सुमांग yana खाखरा इसंग हाइगतलमी लिंथोइदी मबुकनिंगदा खली असुक फजब युमसिदा माना चटसि याद्रिबा हाइरुरगा अइना खंगदबा वारी अमा लै हारिबसिबु करी ओइबा जानो करीगुम्बा अमदि सोइदना लैरमगनी वाखल खन्ना थोंजिल कानसिनगे तौबगा मसादु ओनिंगबा फावरई मांगोन मची अमदा चेंथोक्तुना फमथखी कोरौदी इमुंग हाना चंख्रबनिना खंगलमदे लिंथोइ पाक चंगलक्तबदुदा थोरई
ꯂꯤꯟꯊꯣꯏ ꯃꯥꯡꯒꯣꯟ ꯃꯁꯤꯗ ꯐꯝꯃꯒ ꯂꯩꯔꯝꯕꯗꯨꯗ ꯋꯥꯕꯣꯏ ꯑꯣꯏꯔꯝꯅꯤ ꯈꯟꯗꯨꯅ ꯊꯨꯅ ꯆꯪꯁꯤꯜꯂꯛꯂꯒ ꯂꯦꯡꯕꯥꯟ ꯄꯥꯏꯗꯨꯅ ꯁꯧꯒꯠꯄꯤ꯫ ꯂꯤꯟꯊꯣꯏꯅ "ꯌꯥꯅꯤꯌꯦ ꯗꯥ ꯑꯩ" ꯍꯥꯏꯔꯞ ꯏꯀꯥꯏꯔꯞ ꯇꯧꯏ꯫ ꯀꯣꯔꯧꯅ "ꯀꯩꯗꯧꯔꯒꯦ ꯊꯣꯏ? ꯌꯥꯝ ꯋꯥꯔꯕ꯭ꯔꯣ? ꯋꯥꯏ ꯍꯥꯏꯕ ꯏꯀꯥꯏꯔꯕ꯭ꯔꯥ ꯅꯪꯒꯤꯁꯦ?" ꯂꯤꯟꯊꯣꯏꯅ "ꯑꯁ ꯅꯠꯇꯦꯕ, ꯌꯥꯅꯤꯕꯤꯗ" ꯑꯁꯤ ꯍꯥꯏꯔꯒ ꯃꯈꯨꯠ ꯀꯟꯊꯣꯛꯏ꯫ ꯂꯤꯟꯊꯣꯏ ꯃꯁꯥ ꯑꯣꯅꯤꯡꯕ ꯐꯥꯎꯔꯤꯕꯗꯨ ꯃꯤꯔꯣꯜꯂꯕꯒꯤꯅꯤ꯫ ꯄꯨꯝꯅꯃꯛ ꯑꯗꯨ ꯂꯤꯟꯊꯣꯏꯅ ꯀꯣꯔꯧꯗꯁꯨ ꯇꯝꯂꯝꯃꯤ꯫ ꯀꯣꯔꯧꯅ "ꯍꯥ, ꯇꯥꯟꯖꯥꯁꯤꯗ" ꯂꯤꯟꯊꯣꯏꯅ "ꯁꯤꯗꯩ ꯍꯦꯟꯅ ꯇꯥꯟꯖꯥ ꯆꯥꯕ ꯂꯩꯔꯤꯕ꯭ꯔꯣ? ꯑꯅꯧꯕ ꯌꯨꯝ, ꯑꯅꯧꯕ ꯄꯨꯟꯁꯤ, ꯑꯅꯧꯕ ꯃꯪꯂꯥꯟ." ꯀꯣꯔꯧꯅ "ꯌꯥꯔꯦ ꯌꯥꯔꯦ, ꯑꯗꯨꯏ ꯋꯥꯗꯣ ꯑꯝꯇ ꯇꯞꯊꯈꯤꯁꯤꯀꯣ꯫ ꯑꯇꯩ ꯂꯥꯏꯔꯤ ꯀꯥꯁꯤꯡꯁꯦ ꯃꯊꯛ ꯃꯈꯥ ꯂꯣꯏꯅ ꯃꯁꯥ ꯅꯥꯟꯅ ꯂꯩꯔꯝꯃꯤꯁꯤꯅꯦ ꯑꯩꯅ ꯍꯦꯛ ꯆꯪꯕꯗ ꯉꯛꯂꯤꯁꯦ." ꯂꯤꯟꯊꯣꯏꯅ "ꯍꯣꯅꯅꯥꯏ ꯅꯨꯄꯤ ꯑꯩꯅ ꯏꯃꯥꯗ ꯍꯥꯏꯔꯒ ꯂꯣꯏꯅ ꯁꯤꯜꯍꯟꯈ꯭ꯔꯕꯅꯦ ꯍꯦꯛ ꯆꯪꯕꯒ ꯋꯥꯅꯗꯅꯕꯅ꯫ ꯄꯣꯔꯩꯒ ꯂꯤꯛꯂꯥꯏꯒꯗꯤ ꯀꯥ ꯃꯊꯛ ꯃꯈꯥ ꯈꯥ ꯋꯥꯡ ꯀꯣꯏꯆꯪ ꯆꯪꯗꯨꯅ ꯌꯥꯝ ꯍꯔꯥꯎꯅ ꯌꯦꯡꯕ ꯁꯥꯟꯅꯔꯤ꯫ ꯈꯪꯍꯧꯗꯅ ꯃꯣꯏ ꯑꯅꯤꯃꯛ ꯆꯞ ꯃꯥꯟꯅꯕ ꯈꯣꯟꯖꯦꯜꯗ ꯍꯧꯅ ꯏꯃꯥ ꯍꯥꯏꯅ ꯀꯟꯅ ꯂꯥꯎꯔꯛꯏ꯫ ꯂꯤꯟꯊꯣꯏ ꯑꯃꯗꯤ ꯀꯣꯔꯧ ꯋꯥꯔꯤ ꯁꯥꯟꯅꯔꯝꯕꯗꯒꯤ ꯐꯨꯛ ꯐꯨꯛ ꯍꯧꯒꯠꯂꯒ ꯃꯆꯥ ꯑꯅꯤꯕꯨ ꯀꯧꯗꯨꯅ ꯀꯥꯗꯨ ꯇꯝꯅ ꯏꯄꯥ ꯄꯥꯈꯠꯅ ꯆꯦꯟꯁꯤꯟꯈꯤ꯫ ꯄꯣꯔꯩꯒ ꯂꯤꯛꯂꯥꯏꯒ ꯁꯣꯐꯥꯗ ꯒ꯭ꯌꯥꯟ ꯇꯥꯅ ꯐꯝꯂꯒ ꯃꯃꯥꯒ ꯃꯄꯥꯒ ꯄꯥꯈꯠꯅ ꯆꯦꯟꯁꯤꯜꯂꯛꯄꯗꯨꯗ ꯐꯥꯛ ꯐꯥꯛ ꯅꯣꯛꯁꯤꯜꯂꯤ꯫ ꯂꯤꯟꯊꯣꯏꯅ "ꯀꯔꯤ ꯆꯥꯒꯦꯅ ꯉꯥꯎꯁꯤꯟꯅꯩꯅꯣ? ꯃꯤꯍꯨꯜꯒ ꯑꯃꯠꯇ ꯎꯁꯨꯗ꯭ꯔꯦ, ꯐꯥꯒꯤꯅꯦꯗꯅꯕꯨ ꯃꯇꯥꯡ ꯏꯆꯥ ꯆꯥꯗꯈꯩ." ꯂꯤꯛꯂꯥꯏꯅ "ꯑꯩꯅ ꯅꯠꯇꯦ, ꯇꯥꯃꯣꯅ ꯂꯥꯎꯁꯦ ꯍꯥꯏꯔꯤꯅꯤ." ꯄꯣꯔꯩꯅ "ꯀꯤꯟꯁꯨꯔꯥ" ꯑꯁꯤ ꯍꯥꯏꯗꯨꯅ ꯋꯥ ꯉꯥꯡꯗꯅ ꯈꯨꯇꯨꯝ ꯎꯠꯂꯤ꯫ ꯀꯣꯔꯧꯅ "ꯃꯇꯨꯡ ꯑꯗꯨꯃꯥꯏ ꯇꯧꯅꯨꯀꯣ, ꯐꯠꯇꯦ." ꯂꯤꯟꯊꯣꯏꯅ "ꯗꯥ, ꯀꯥꯁꯤꯡꯁꯦ ꯍꯥꯟꯅ ꯑꯃꯨꯛꯇ ꯔꯥꯎꯟ ꯆꯠꯊꯣꯛꯂꯨꯈꯤꯒꯦ. ꯉꯁꯥꯏ ꯑꯉꯥꯡꯈꯩꯅ ꯊꯝꯕꯤꯔꯝꯂꯤꯁꯤꯁꯨ ꯑꯃꯨꯛꯀ ꯆꯦꯛ ꯇꯧꯈꯤꯒꯦ, ꯅꯠꯇ꯭ꯔꯗꯤ ꯄꯣꯠ ꯆꯩ ꯊꯤꯅꯕꯗ ꯀꯣꯛ ꯉꯥꯎꯔꯅꯤ. ꯑꯗꯨꯒ ꯆꯥꯛ ꯊꯣꯡꯅꯅꯕ ꯇꯧꯔꯒꯦ." ꯅꯨꯃꯤꯠ ꯅꯤꯅꯤ ꯍꯨꯝꯅꯤ ꯍꯧꯈ꯭ꯔꯦ, ꯁ꯭ꯀꯨꯜ ꯆꯠꯄꯁꯨ ꯅꯧꯅ ꯍꯧꯔꯦ꯫ ꯅꯣꯡꯃ ꯄꯣꯏꯔꯩꯅ ꯂꯥꯏꯔꯤꯛ ꯄꯥꯕ ꯍꯧꯔꯒꯦ ꯈꯟꯗꯨꯅ ꯇꯦꯕꯜ ꯑꯃꯗ ꯃꯥꯒꯤ ꯍꯥꯟꯅꯒꯤ ꯂꯥꯏꯔꯤꯛꯁꯤꯡꯗꯨ ꯇꯞꯅ ꯇꯞꯅ ꯐꯥꯛꯇꯣꯛꯇꯨꯅ ꯌꯦꯡꯕ ꯍꯧꯏ꯫ ꯅꯨꯡꯊꯤꯜꯒꯤ ꯃꯇꯝꯅꯤ꯫ ꯃꯇꯨꯡꯂꯣꯝꯗ ꯂꯤꯛꯂꯥꯏ ꯍꯪꯒꯠ ꯍꯟꯗꯥ ꯆꯠꯂꯤ꯫ ꯃꯃꯥꯏ ꯑꯣꯟꯊꯣꯛꯇꯅ "ꯆꯟ, ꯀꯔꯤꯅꯣ ꯑꯗꯨꯋꯥꯏꯗ ꯍꯪꯒꯠ ꯍꯟꯗꯥ ꯆꯠ ꯁꯥꯟꯅꯔꯤꯗꯨꯕꯣ? ꯂꯥꯛꯑꯣ, ꯇꯥꯃꯣꯒ ꯑꯣꯏꯅ ꯂꯥꯏꯔꯤꯛ ꯄꯥꯁꯤ, ꯑꯗꯨꯒ ꯁꯥꯟꯅꯁꯦꯕꯀꯣ." ꯈꯨꯝꯃꯛꯇꯦ꯫ ꯇꯨꯡ ꯑꯣꯟꯊꯣꯛꯇꯨꯅ ꯌꯦꯡꯊꯣꯛꯂꯨꯕꯗ ꯂꯩꯔꯝꯗꯦ꯫ ꯄꯣꯏꯔꯩꯅ "ꯑꯥꯏ, ꯑꯃꯨꯛ ꯊꯣꯛꯈ꯭ꯔ ꯃꯥꯜꯂꯦ ꯂꯥꯏꯔꯤꯛ ꯄꯥꯁꯤ ꯍꯥꯏꯔꯨꯕꯗꯒꯤ, ꯃꯁꯤ ꯑꯉꯥꯡꯁꯤꯗꯤꯕ." ꯑꯁꯤ ꯍꯥꯏꯗꯨꯅ ꯑꯃꯨꯛ ꯂꯥꯏꯔꯤꯛꯁꯤꯡꯗꯨ ꯃꯐꯝ ꯆꯥꯅ ꯑꯃꯃꯝꯇ ꯑꯣꯏꯅ ꯊꯝꯃꯤ꯫ ꯑꯃꯨꯛꯁꯨ ꯂꯤꯛꯂꯥꯏ ꯃꯇꯨꯡꯂꯣꯝꯗ ꯂꯛꯅꯔꯒꯤ ꯃꯇꯥꯒꯨꯝ ꯇꯨꯃꯤꯟꯅ ꯆꯤꯟꯆꯠ ꯆꯠꯂꯤ꯫ ꯄꯣꯏꯔꯩꯅ "ꯆꯟ" ꯑꯁꯤ ꯍꯥꯏꯗꯨꯅ ꯑꯣꯟꯊꯣꯔꯛꯄꯗ ꯍꯟꯗꯛꯁꯨ ꯂꯩꯔꯝꯗꯦ꯫ ꯄꯣꯏꯔꯩꯅ ꯃꯆꯟꯅꯨꯄꯤ ꯀꯧꯔꯒ ꯐꯨꯛ ꯍꯧꯒꯠꯂꯒ ꯇꯥꯟꯅꯒꯦꯅ ꯊꯣꯔꯛꯏ꯫ ꯃꯃꯥ ꯂꯤꯟꯊꯣꯏꯒ ꯊꯣꯡꯖꯤꯟ ꯃꯄꯥꯟꯗ ꯌꯩꯁꯤꯟꯅꯩ꯫ ꯄꯣꯏꯔꯩꯅ "ꯏꯃꯥ ꯑꯣꯏꯔꯦ, ꯑꯩꯗꯤ ꯆꯟ ꯑꯣꯏꯔꯕꯣꯏ ꯅꯤꯡꯉꯨꯔꯦ. ꯌꯥꯏꯍꯦ ꯏꯃꯥꯁꯨ." ꯂꯤꯟꯊꯣꯏꯅ "ꯀꯔꯤꯅꯣ ꯑꯩ ꯑꯣꯏꯔꯦꯕꯨ ꯍꯥ? ꯀꯩ ꯀꯥꯟꯅꯗꯕꯗ ꯈꯠꯆꯟꯅꯩꯅꯣ?" ꯄꯣꯏꯔꯩꯅ "ꯑꯦ, ꯑꯩꯅ ꯂꯥꯏꯔꯤꯛ ꯄꯥꯒꯦ ꯇꯧꯕꯗ ꯇꯨꯡꯂꯣꯝꯗ ꯀꯣꯏꯆꯠ ꯆꯠꯂꯤꯗꯣ ꯍꯥꯏꯕꯅꯦ ꯃꯃꯥ." ꯂꯤꯟꯊꯣꯏꯅ "ꯀꯅꯥ ꯆꯠꯂꯤꯅꯣ? ꯑꯩꯁꯨ ꯅꯉꯣꯟꯗ ꯕꯦꯇꯔꯤ ꯑꯝꯇ ꯂꯩꯔꯨꯆꯣ ꯍꯥꯏꯒꯦꯅ ꯆꯪꯂꯛꯄꯅꯦ. ꯅꯄꯥꯁꯨ ꯂꯩꯇꯦ. ꯇꯤꯚꯤ ꯔꯤꯃꯣꯠꯇꯨ ꯕꯦꯇꯔꯤ ꯂꯣꯏꯈꯤꯕꯗꯒꯤ ꯅꯆꯟꯅꯨꯄꯤꯅ ꯑꯣꯠꯄ ꯌꯥꯗ꯭ꯔꯦ, ꯃꯥꯒꯤ ꯄꯣꯀꯣ ꯆꯦꯅꯦꯜ ꯊꯥꯕ ꯌꯥꯗ꯭ꯔꯦꯅ ꯃꯔꯩ ꯇꯍꯧꯔꯤ. ꯑꯗꯨꯒ ꯀꯔꯤꯅꯣꯕ ꯅꯪꯅ ꯍꯥꯏꯗꯨꯅ? ꯀꯅꯥ ꯂꯥꯛꯂꯒ ꯁꯥꯟꯅꯗꯧꯔꯤꯒꯦ ꯁ꯭ꯋꯥꯏꯗ?" ꯄꯣꯏꯔꯩ ꯀꯤꯇꯛ ꯇꯧꯔꯛꯏ꯫ ꯑꯗꯨꯕꯨ ꯃꯥꯒꯤ ꯋꯥꯈꯜꯅ ꯑꯣꯏꯔꯝꯕꯁꯨ ꯌꯥꯏ ꯈꯟꯗꯨꯅ ꯍꯥꯏꯗꯣꯛꯇ꯭ꯔꯦ ꯃꯃꯥꯗ꯫ ꯄꯣꯏꯔꯩ ꯃꯁꯥ ꯃꯇꯣꯝꯇ ꯈꯜꯂꯤ, "ꯀꯩꯅꯣ ꯍꯥꯏꯁꯤꯕꯣ? ꯑꯩꯕꯨ ꯃꯪꯂꯣ?" ꯑꯁꯤ ꯍꯥꯏꯔꯒ ꯃꯃꯥꯗ ꯑꯃꯨꯛ "ꯍꯣꯏ, ꯂꯩꯔꯨꯔꯒꯦ. ꯀꯗꯥꯏ ꯄꯩꯁꯥ? ꯆꯆꯥꯁꯨ ꯍꯌꯦꯡ ꯂꯥꯛꯇꯣꯏꯔꯥ?" ꯂꯤꯟꯊꯣꯏꯅ "ꯂꯥꯛꯀꯅꯤ. ꯑꯗꯣ ꯃꯊꯪꯒꯤ ꯂꯩꯔꯛꯇꯣ ꯑꯗꯨꯒꯤ ꯃꯅꯥꯛꯇ ꯂꯩ ꯍꯥꯏꯕꯅꯤ ꯗꯨꯀꯥꯟ ꯃꯆꯥ ꯑꯃ. ꯑꯗꯨꯗꯒꯤ ꯑꯗꯨꯝ ꯂꯩꯁꯤꯜꯂꯛꯑꯣ." ꯄꯣꯏꯔꯩꯅ "ꯑꯩꯁꯨ ꯈꯪꯉꯤꯕ ꯏꯃꯥ, ꯄꯄꯥꯒꯅ ꯉꯍꯥꯟ ꯄꯨꯕꯤꯔꯕꯗꯨꯕꯨ." ꯂꯤꯟꯊꯣꯏꯅ "ꯊꯨꯅ ꯂꯥꯛꯑꯣꯀꯣ, ꯃꯃꯥ ꯆꯥ ꯂꯣꯟꯕꯤꯔꯝꯃꯨꯒꯦ, ꯅꯄꯥꯁꯨ ꯍꯜꯂꯛꯂꯅꯤ." ꯅꯨꯃꯤꯗꯥꯡꯒꯤ ꯃꯇꯝꯅꯤ꯫ ꯅꯨꯡꯗꯥꯡ ꯆꯥꯛ ꯏꯁꯤꯡ ꯇꯣꯛꯅꯔꯒ ꯃꯄꯥ ꯃꯆꯥ ꯄꯨꯟꯅ ꯋꯥꯔꯤ ꯁꯥꯟꯅꯔꯝꯕꯗꯒꯤ ꯂꯤꯛꯂꯥꯏ ꯋꯥ ꯑꯃ ꯐꯥꯎ ꯍꯥꯏꯗꯅ ꯃꯃꯥꯒꯤ ꯇꯝꯄꯥꯛꯇ ꯐꯝꯂꯝꯕꯗꯒꯤ ꯇꯨꯃꯤꯟꯅ ꯐꯠ ꯍꯧꯒꯠꯂꯛꯏ꯫ ꯂꯤꯟꯊꯣꯏꯅ "ꯕꯦꯝꯃ, ꯀꯩꯗꯧꯔꯦ? ꯃꯄꯥꯟ ꯊꯣꯛꯅꯤꯡꯕ꯭ꯔꯣ?" ꯂꯤꯛꯂꯥꯏ ꯈꯨꯝꯗꯦ, ꯃꯨꯟꯅ ꯇꯃꯛ ꯌꯦꯡꯉꯤ꯫ ꯂꯤꯟꯊꯣꯏꯅ "ꯇꯨꯝꯅꯤꯡꯂꯕꯣ ꯅꯪꯕꯣ? ꯂꯥꯛꯑꯣ ꯂꯥꯛꯑꯣ, ꯁꯨꯝꯕꯤꯔꯒꯦ." "ꯗꯥ, ꯇꯨꯝꯅꯕ ꯇꯧꯔꯁꯤ." "ꯕꯨꯡꯉꯣ, ꯅꯪꯗꯤ ꯂꯥꯏꯔꯤꯛ ꯄꯥꯈꯤꯗ꯭ꯔꯥ?" ꯉꯥꯡꯅ ꯉꯥꯡꯅ ꯂꯤꯛꯂꯥꯏꯕꯨ ꯄꯣꯡꯈꯠꯂꯒ ꯁꯨꯝꯕꯤꯕ ꯆꯪꯈꯤ꯫ ꯀꯣꯔꯧꯅ "ꯊꯦꯡꯉꯦꯗ, ꯇꯨꯝꯅꯕ ꯑꯣꯏꯅ ꯇꯧꯔꯣ ꯏꯕꯨꯡꯉꯣ." ꯄꯣꯏꯔꯩꯅ "ꯍꯣꯏ ꯄꯄꯥ." ꯌꯥꯝ ꯅꯤꯡꯉꯝꯗꯅ ꯃꯕꯨꯛꯅꯤꯡ ꯅꯨꯡꯁꯤꯅ ꯍꯦꯛ ꯍꯦꯛ ꯀꯞꯄꯛꯏ꯫ "ꯄꯄꯥ, ꯉꯁꯤꯗꯤ ꯅꯁꯥꯅ ꯀꯨꯏꯅ ꯉꯥꯏꯖꯔꯛꯄ ꯃꯪꯂꯥꯟꯗꯣ ꯃꯪꯐꯥꯎꯅꯗꯣꯔꯦ. ꯑꯗꯨꯒꯤ ꯈꯜꯂꯒ ꯑꯩ ꯌꯥꯝ ꯅꯨꯡꯉꯥꯏꯌꯦ. ꯑꯗꯨꯒ ꯕꯕꯥꯒꯤ ꯏꯆꯥꯅꯨꯄꯥ, ꯏꯆꯥꯅꯨꯄꯤ, ꯃꯃꯥꯒꯤ ꯈꯜꯂꯨꯔꯒꯗꯤ ꯑꯩ ꯍꯥꯏꯐꯝ ꯈꯪꯗꯅ ꯅꯨꯡꯉꯥꯏꯇꯤꯌꯦ. ꯊꯃꯣꯏ ꯁꯣꯛꯅ ꯅꯨꯡꯉꯥꯏꯇꯦ."
ꯃꯔꯥ ꯂꯩꯖꯗ꯭ꯔꯕ ꯃꯈꯣꯏꯒꯤꯗꯃꯛ ꯑꯩ ꯀꯞꯇꯕ ꯉꯝꯗꯤꯌꯦ ꯕꯕꯥ ꯅꯁꯥꯕꯨ ꯀꯔꯤ ꯑꯣꯏꯌꯨ ꯍꯥꯏꯕꯅꯣ ꯑꯩꯒꯤ ꯏꯔꯥꯟ ꯇꯥꯛꯂꯝꯃꯣ ꯕꯕꯥ ꯑꯩ ꯇꯨꯃꯤꯟꯅ ꯆꯠꯆꯈꯤꯒꯦ ꯀꯨꯏꯔꯦ ꯑꯩꯅ ꯕꯕꯥꯕꯨ ꯉꯥꯏꯖꯔꯛꯄꯒꯤ ꯃꯍꯩ ꯌꯥꯜꯂꯦ ꯉꯁꯤꯗꯤ ꯑꯩ ꯌꯥꯝ ꯅꯨꯡꯉꯥꯏꯌꯦ ꯕꯕꯥ ꯑꯩ ꯉꯁꯤꯗꯤ ꯌꯥꯝ ꯅꯨꯡꯉꯥꯏꯌꯦ ꯀꯣꯔꯧ ꯃꯃꯤꯠ ꯈꯪꯁꯤꯡꯁꯤꯡꯗꯨꯅ ꯐꯃꯨꯡꯗꯒꯤ ꯂꯣꯡꯅ ꯐꯨꯛ ꯍꯧꯒꯠꯂꯒ ꯂꯥꯏꯖ ꯍꯥꯏꯅ ꯈꯪꯂꯥꯎ ꯂꯥꯎꯏ ꯇꯨꯝꯊꯗ ꯉꯥꯏꯔꯤꯕ ꯑꯣꯏꯕꯅ ꯂꯤꯟꯊꯣꯏ ꯀꯣꯔꯧꯅ ꯂꯥꯎꯕꯗꯨ ꯇꯥꯔꯝꯗꯦ ꯑꯣ ꯃꯪ ꯑꯣꯏꯔꯕ ꯑꯁꯤ ꯍꯥꯏꯗꯨꯅ ꯁꯣꯔ ꯁꯥꯡꯅ ꯍꯣꯟꯗꯣꯛꯏ ꯃꯅꯥꯛꯇ ꯏꯁꯤ ꯁꯤꯅ ꯇꯨꯝꯂꯤꯕ ꯃꯆꯥꯅꯨꯄꯤ ꯂꯤꯛꯂꯥꯏ ꯑꯃꯗꯤ ꯂꯤꯟꯊꯣꯏꯗ ꯅꯨꯡꯁꯤꯅ ꯃꯤꯀꯨꯞ ꯈꯔ ꯌꯦꯡꯏ ꯃꯕꯨꯛꯅꯤꯡꯗ ꯁꯣꯟꯖꯩ ꯐꯠꯇ ꯅꯨꯡꯗꯗꯤ ꯊꯣꯛꯍꯟꯕꯤꯒꯅꯨꯀꯣ ꯀꯣꯔꯧ ꯇꯨꯝꯊꯕ ꯌꯥꯗꯅ ꯑꯗꯨꯃꯛ ꯅꯣꯡꯉꯥꯟꯈ꯭ꯔꯦ ꯁꯨꯇꯤꯒ ꯑꯣꯏꯕꯒ ꯂꯤꯟꯊꯣꯏꯒꯤ ꯃꯅꯥꯎꯅꯨꯄꯤ ꯏꯆꯟꯇꯣꯝꯕꯤꯁꯨ ꯂꯥꯛꯄꯒ ꯏꯃꯨꯡꯗꯣ ꯄꯨꯝꯂꯥꯡ ꯂꯥꯡꯏ ꯏꯆꯟꯇꯣꯝꯕꯤꯅ ꯏꯇꯩ ꯑꯁꯨꯛ ꯅꯨꯡꯉꯥꯏꯕ ꯌꯨꯝꯁꯤꯗ ꯂꯩꯇꯈꯩ ꯃꯤꯒꯤꯗ ꯅꯞꯆꯔꯒ ꯂꯩꯔꯤꯗꯣ ꯀꯔꯤꯒꯤꯅꯣꯕ ꯂꯤꯟꯊꯣꯏꯅ ꯍꯪꯉꯨ ꯑꯩꯅ ꯍꯪꯕꯗ ꯑꯣꯠꯂꯩꯒ ꯄꯥꯜꯂꯩꯒ ꯈꯨꯝꯕ ꯋꯥꯖꯔꯕꯅꯤ ꯀꯣꯔꯧꯅ ꯁꯤꯗꯒꯤ ꯍꯦꯟꯅ ꯐꯖꯕ ꯑꯃ ꯁꯥꯁꯤꯔꯥꯅ ꯇꯧꯕꯩꯅꯤꯗ ꯍꯦꯛ ꯍꯥꯏꯖꯤꯟꯕꯨ ꯑꯁꯨꯝꯅ ꯃꯈꯣꯏ ꯃꯁꯦꯟ ꯋꯥ ꯅꯣꯛꯇꯨꯅ ꯋꯥꯔꯤ ꯁꯥꯟꯅꯔꯤꯉꯩ ꯇꯥꯟꯖꯥꯗꯨꯗ ꯁꯥꯐꯨ ꯀꯟꯅ ꯃꯃꯥꯡ ꯊꯣꯡ ꯃꯅꯤꯡ ꯊꯣꯡꯗ ꯅꯠꯇꯅ ꯄꯥꯜꯂꯤꯕ ꯊꯣꯡꯅꯥꯎ ꯈꯨꯗꯤꯡꯃꯛ ꯆꯞ ꯃꯥꯟꯅꯕ ꯃꯇꯝ ꯑꯃꯠꯇꯗ ꯘꯝ ꯂꯥꯎꯅ ꯂꯣꯟꯁꯤꯟꯈꯤ ꯃꯈꯣꯏ ꯂꯣꯏꯅꯃꯛ ꯅꯣꯛꯂꯝꯕꯗꯨ ꯆꯞ ꯂꯦꯞꯂꯒ ꯑꯃꯅ ꯑꯃꯗ ꯀꯔꯤꯅꯣ ꯑꯃꯨꯛ ꯇꯧꯔꯤꯁꯤꯅ ꯈꯟꯗꯨꯅ ꯃꯨꯟꯅ ꯌꯦꯡꯅꯩ ꯑꯀꯤꯕꯒꯤ ꯃꯁꯛ ꯑꯣꯏꯔꯕ ꯊꯣꯡꯅꯥꯎ ꯂꯣꯟꯕꯒꯤ ꯃꯈꯣꯜ ꯈꯛꯇꯅꯤ ꯇꯥꯔꯤꯕ ꯑꯗꯨꯕు ꯊꯣꯡꯅꯥꯎꯁꯤꯡꯗꯨꯗꯤ ꯃꯆꯤ ꯑꯃꯐꯥꯎ ꯂꯦꯡꯗꯅ ꯍꯥꯟꯅꯒꯨꯝ ꯑꯗꯨꯃꯛ ꯂꯩꯔꯤ ꯅꯨꯡꯁꯤꯠꯁꯨ ꯆꯞ ꯂꯦꯞꯄꯤ ꯀꯣꯔꯧꯅ ꯍꯧꯖꯤꯛꯀꯤ ꯃꯈꯣꯜꯗꯨ ꯅꯣꯏ ꯂꯣꯏꯅ ꯇꯥꯏꯀꯣ ꯊꯣꯏꯅ ꯇꯥꯕꯗꯨꯅꯕꯨ ꯑꯩꯈꯣꯏ ꯂꯣꯏꯅ ꯆꯞ ꯂꯦꯞꯄꯤꯁꯤꯅꯤ ꯏꯆꯟꯇꯣꯝꯕꯤꯅ ꯁꯤꯗꯤ ꯀꯤꯀꯣ ꯏꯇꯩ ꯑꯩ ꯅꯣꯏ ꯁꯤꯗꯒ ꯂꯩꯕ ꯉꯝꯗꯧ ꯃꯥꯟꯗꯦ ꯅꯨꯡꯗꯥꯡꯒ ꯇꯧꯔꯛꯂꯗꯤ ꯑꯩꯗꯤ ꯑꯗꯨꯝ ꯋꯥꯟꯊꯔꯅꯤ ꯄꯣꯏꯔꯩ ꯐꯛꯂꯥꯡꯗ ꯊꯦꯠꯂꯤꯕ ꯘꯔꯤꯗꯨ ꯌꯦꯡꯏ ꯉꯔꯥꯡꯒꯤ ꯃꯇꯝꯗꯨꯃꯛꯇꯗꯅꯤ ꯋꯥꯈꯜꯗ ꯑꯀꯤꯕ ꯑꯃꯗꯤ ꯐꯥꯎꯏ ꯑꯗꯨꯕꯨ ꯃꯇꯨꯡ ꯑꯃꯨꯛꯀ ꯍꯟꯅ ꯇꯧꯔꯛꯄ ꯌꯦꯡꯒꯦ ꯈꯜꯂꯦ ꯑꯗꯨꯒ ꯀꯤꯗꯕ ꯁꯥꯔꯒ ꯇꯨꯃꯤꯟꯅ ꯂꯩꯔꯦ ꯂꯤꯛꯂꯥꯏꯗꯤ ꯃꯃꯥꯗ ꯆꯣꯡꯁꯤꯜꯂꯒ ꯀꯣꯟꯁꯤꯟꯈꯤꯕꯗꯒꯤ ꯃꯃꯥꯏ ꯅꯣꯟꯈꯠꯂꯛꯇ꯭ꯔꯤ ꯀꯣꯔꯧꯅ ꯏꯕꯦꯝꯃꯁꯦ ꯀꯤꯔ ꯃꯥꯜꯂꯦꯅꯦ ꯕꯦꯝꯃ ꯄꯄꯥꯗ ꯌꯦꯡꯉꯛꯑꯣ ꯂꯤꯛꯂꯥꯏꯅ ꯍꯧꯖꯤꯛꯀꯤꯗꯣ ꯀꯔꯤꯅꯣ ꯄꯄꯥ ꯂꯤꯟꯊꯣꯏꯅ ꯑꯣ ꯕꯝꯕꯨꯂꯥ ꯊꯥꯕꯅꯦꯌꯦ ꯃꯄꯥꯟꯗ ꯂꯤꯛꯂꯥꯏꯅ ꯏꯁ ꯍꯥꯏꯖꯤꯜꯂꯦ ꯅꯣꯏ ꯏꯆꯟꯇꯣꯝꯕꯤꯅ ꯑꯁꯦꯡꯕꯅꯦ ꯊꯥꯖꯗ꯭ꯔꯒ ꯌꯦꯡꯂꯨꯁꯤ ꯂꯥꯛꯑꯣ ꯂꯤꯛꯂꯥꯏꯅ ꯇꯜꯂꯤ ꯀꯩꯁꯨ ꯀꯤꯖꯩ ꯀꯣꯔꯧꯅ ꯄꯄꯥ ꯂꯩꯔꯤꯁꯤꯗꯤ ꯀꯩꯗꯧꯕꯩ ꯀꯤꯗꯣꯏꯅꯣ ꯄꯣꯏꯔꯩꯅ ꯊꯦꯝꯃꯒ ꯂꯤꯛꯂꯥꯏ ꯁꯥꯟꯅꯃꯤꯟꯅꯔꯨꯅꯕ ꯄꯨꯊꯣꯛꯈ꯭रे ꯏꯆꯟꯇꯣꯝꯕꯤꯁꯨ ꯌꯨꯝꯗꯨ ꯅꯧꯅ ꯍꯣꯡꯂꯛꯄꯅꯤꯅ ꯃꯀꯨꯞ ꯃꯇꯥ ꯂꯣꯏꯁꯤꯟ ꯈꯣꯝꯖꯤꯟꯕꯗ ꯃꯆꯦꯒꯤ ꯃꯇꯦꯡ ꯄꯥꯡꯂꯤ ꯄꯣꯏꯔꯩꯒ ꯂꯤꯛꯂꯥꯏꯒꯁꯨ ꯁꯨꯝ ꯁꯥꯟꯅꯔꯝꯕꯗꯒꯤ ꯂꯤꯛꯂꯥꯏꯗꯤ ꯋꯥꯔꯦ ꯍꯥꯏꯅ ꯆꯪꯈꯤꯕꯗ ꯉꯥꯏꯔꯤ ꯏꯈꯪ ꯈꯪꯍꯧꯗꯅ ꯂꯤꯛꯂꯥꯏ ꯅꯨꯡꯗꯨꯝ ꯑꯃ ꯄꯥꯏꯔꯒ ꯄꯣꯏꯔꯩ ꯇꯝꯅ ꯁꯥꯎꯅ ꯃꯃꯤꯠ ꯈꯥꯅ ꯌꯦꯡꯂꯒ ꯆꯪꯂꯛꯏ ꯄꯣꯏꯔꯩꯅ ꯀꯔꯤꯅꯣ ꯆꯟ ꯋꯥꯔꯦ ꯍꯥꯏꯗꯥꯏ ꯐꯔꯕ ꯑꯃꯨꯛ ꯑꯃꯥꯡꯕꯤ ꯁꯥꯟꯅꯁꯤꯔꯣ ꯂꯤꯛꯂꯥꯏ ꯈꯨꯝꯗꯦ ꯃꯈꯣꯡ ꯊꯨꯅ ꯊꯥꯡꯗꯨꯅ ꯆꯪꯂꯛꯏ ꯄꯣꯏꯔꯩꯗꯤ ꯐꯥꯒꯤ ꯇꯧꯔꯤꯕꯣꯏ ꯂꯛꯅꯔꯤꯕꯣꯏ ꯑꯗꯨꯝ ꯈꯜꯂꯤ ꯑꯗꯨꯕꯨ ꯃꯤꯀꯨꯞ ꯐꯥꯗꯦ ꯃꯅꯥꯛ ꯌꯧꯕꯒ ꯃꯔꯥꯏꯕꯛ ꯆꯞ ꯆꯥꯅ ꯅꯨꯡꯗꯨꯅ ꯀꯣꯟꯅꯅ ꯑꯀꯟꯕ ꯁꯥꯐꯨꯒ ꯂꯣꯏꯅꯅ 4-5ꯔꯛ ꯁꯨꯖꯤꯜꯂꯛꯏ ꯄꯣꯏꯔꯩ ꯉꯥꯏꯍꯥꯛ ꯒ꯭ꯌꯥꯟ ꯃꯥꯡꯉꯤ ꯃꯤꯠ ꯄꯥꯡꯊꯣꯔꯛꯄꯗ ꯀꯅꯥꯁꯨ ꯂꯩꯔꯝꯗ꯭ꯔꯦ ꯃꯃꯥꯏꯗꯒꯤ ꯏ ꯆꯦꯟꯊꯔꯛꯄꯗꯨꯗ ꯄꯥꯈꯠꯅ ꯃꯃꯥꯕꯨ ꯂꯥꯎꯔꯒ ꯀꯟꯅ ꯏꯃꯨꯡꯗ ꯆꯦꯟꯁꯤꯜꯂꯛꯏ ꯄꯣꯏꯔꯩ ꯎꯕꯗ ꯂꯤꯟꯊꯣꯏ ꯄꯥꯈꯠꯄꯅ ꯀꯩꯅꯣꯝ ꯇꯧꯈ꯭ꯔꯦ ꯃꯈꯣꯜ ꯐꯥꯎ ꯅꯤꯛꯏ ꯂꯤꯟꯊꯣꯏꯅ ꯏꯕꯨꯡꯉꯣ ꯁꯤꯗꯤ ꯀꯃꯥꯏ ꯇꯧꯔꯤꯕ ꯀꯅꯥꯅ ꯇꯧꯔꯤꯅꯣ ꯏꯆꯥꯗ ꯃꯄꯤ ꯇꯥꯔꯛꯏ ꯏꯆꯟꯇꯣꯝꯕꯤꯒ ꯂꯤꯛꯂꯥꯏꯒꯁꯨ ꯇꯤꯚꯤ ꯌꯦꯡꯂꯝꯕꯗꯒꯤ ꯆꯦꯟꯊꯣꯔꯛꯏ ꯏꯆꯟꯇꯣꯝꯕꯤꯅ ꯄꯣꯏꯔꯩ ꯅꯃꯥꯏꯗꯨꯗꯤ ꯏ ꯉꯥꯛꯇ ꯉꯥꯏꯔꯦ ꯀꯃꯥꯏ ꯇꯧꯔꯤꯅꯣ ꯏꯆꯦ ꯗꯤꯇꯣꯜ ꯕꯦꯇꯥꯗꯤꯟ ꯑꯝꯇ ꯂꯩꯇ꯭ꯔꯣ ꯂꯩꯔꯝꯃꯣꯏꯅꯦ ꯑꯩ ꯁ꯭ꯋꯥꯏꯗ ꯐꯥꯔꯃꯥꯁꯤ ꯂꯩꯕ ꯑꯝꯇ ꯌꯦꯡꯂꯨꯒꯦ ꯑꯗꯨ ꯅꯠꯇ꯭ꯔꯒ ꯏꯇꯩꯗꯨ ꯁꯥ ꯂꯩꯔꯨꯅꯦꯅ ꯆꯠꯈꯤꯕꯗꯣ ꯐꯣꯟ ꯑꯝꯇ ꯇꯧꯁꯤꯜꯂꯣ ꯂꯝꯕꯤꯗ ꯍꯜꯂꯛꯂꯝꯃꯗꯤ ꯂꯩꯔꯛꯑꯣꯅ ꯂꯤꯟꯊꯣꯏꯅ ꯀꯣꯔꯧꯗ ꯐꯣꯟ ꯇꯧꯏ ꯗꯗꯥ ꯍꯜꯂꯛꯄꯗ ꯕꯦꯇꯥꯗꯤꯟꯒ ꯗꯤꯇꯣꯜ ꯑꯗꯨꯒ ꯕꯦꯟꯗꯦꯖ ꯈꯔꯒ ꯌꯥꯎꯕꯤꯔꯛꯑꯣ ꯏꯕꯨꯡꯉꯣꯗꯣ ꯀꯗꯥꯏꯗꯒꯤ ꯁꯣꯛꯂꯤꯅꯣ ꯈꯪꯗꯦ ꯈꯔ ꯁꯣꯛꯏ ꯌꯥꯔꯗꯤ ꯈꯔ ꯊꯨꯕꯤꯔꯛꯑꯣ ꯏꯕꯨꯡꯉꯣ ꯂꯥꯛꯑꯣ ꯍꯥꯟꯅ ꯑꯝꯇ ꯇꯩꯊꯣꯛꯈꯤꯁꯤ ꯂꯤꯛꯂꯥꯏꯗꯤ ꯇꯤꯡꯉꯛ ꯃꯊ꯭ꯋꯥꯏ ꯅꯨꯡꯉꯥꯏꯇꯅ ꯃꯕꯨꯡꯗ ꯌꯦꯡꯂꯤ ꯋꯥꯗꯤ ꯉꯥꯡꯗꯦ ꯄꯣꯏꯔꯩꯅ ꯀꯞꯂꯤ ꯆꯟꯅ ꯅꯨꯡꯅ ꯁꯨꯔꯛꯄꯅꯦ ꯏꯃꯥ ꯑꯩꯗꯤ ꯂꯛꯅꯔꯤꯕꯣꯏ ꯈꯜꯂꯨꯕꯅꯦ ꯑꯗꯨꯒ ꯑꯁꯤ ꯍꯥꯏꯗꯨꯅ ꯑꯅꯥꯕ ꯈꯥꯡꯗꯨꯅ ꯀꯞꯄꯤ ꯏꯆꯟꯇꯣꯝꯕꯤꯅ ꯀꯩꯅꯣ ꯄꯣꯏꯔꯩ ꯂꯤꯛꯂꯥꯏꯗꯤ ꯑꯩꯒ ꯂꯩꯌꯦ ꯃꯥꯅ ꯑꯗꯨꯛ ꯊꯤꯅ ꯀꯃꯥꯏ ꯍꯦꯛꯇ ꯐꯨꯗꯣꯏꯅꯣ ꯉꯥꯎꯔꯕꯣ ꯅꯪꯕꯣ ꯂꯤꯛꯂꯥꯏꯅ ꯄꯦꯔꯤ ꯇꯥꯃꯣ ꯅꯪ ꯑꯣꯏꯗꯕ ꯉꯥꯡꯉꯤ ꯀꯩꯒꯤꯅꯣ ꯁ꯭ꯀꯨꯜꯗ ꯈꯨꯖꯤꯟ ꯁꯤꯛꯀꯟꯕ ꯑꯩꯁꯦ ꯇꯥꯃꯣꯗ ꯅꯣꯡꯃꯇ ꯁꯤꯛꯄ꯭ꯔꯣ ꯇꯥꯃꯣꯅ ꯆꯩꯔꯛꯄꯗ ꯑꯩꯅ ꯂꯝ ꯍꯦꯟꯕ ꯌꯥꯎꯈ꯭ꯔꯕ꯭ꯔꯥ ꯑꯩ ꯁꯥꯟꯅꯕ ꯋꯥꯔꯦꯅ ꯆꯪꯂꯛꯂꯕ ꯅꯠꯇ꯭ꯔꯥ ꯂꯤꯟꯊꯣꯏꯅ ꯏꯕꯨꯡꯉꯣ ꯅꯆꯟꯗꯤ ꯇꯧꯔꯣꯏ
ꯑꯩꯁꯨ ꯈꯪꯉꯤ ꯀꯗꯥꯏ ꯀꯗꯥꯏꯗ ꯁꯣꯛꯀꯦ ꯐ꯭ꯔꯤꯖꯇꯒꯤ ꯑꯥꯏꯁ ꯂꯧꯊꯣꯛꯂꯒ ꯊꯣꯝꯕꯤꯒꯦ ꯄꯣꯏꯔꯩꯅ ꯏꯃꯥ ꯑꯩꯅ ꯑꯣꯏꯗꯕ ꯉꯥꯡꯒꯗ꯭ꯔꯣ ꯑꯩꯈꯣꯏ ꯆꯟꯅ ꯅꯦꯝꯃꯤ ꯑꯩ ꯌꯥꯝ ꯆꯤꯛꯑꯦ ꯂꯤꯛꯂꯥꯏꯗꯤ ꯀꯞꯈꯠꯂꯛꯏ ꯃꯕꯨꯡꯒꯤ ꯋꯥꯗꯨ ꯇꯥꯕꯗ ꯂꯤꯛꯂꯥꯏꯅ ꯇꯥꯃꯣ ꯑꯗꯨꯃꯥꯏ ꯍꯥꯏꯅꯣ ꯑꯩ ꯆꯆꯥꯒ ꯂꯩꯌꯦ ꯏꯆꯟ ꯇꯣꯝꯕꯤꯅ ꯀꯛꯀꯅꯨꯁꯦ ꯇꯥꯃꯣꯅ ꯅꯪ ꯑꯣꯏꯔꯕꯣꯏ ꯈꯟꯗꯨꯅ ꯇꯧꯔꯤꯅꯦ ꯂꯤꯟꯊꯣꯏ ꯏꯆꯟ ꯇꯣꯝꯕꯤꯒꯤ ꯋꯥꯍꯩꯗꯨꯗ ꯄꯣꯏꯔꯩꯅ ꯂꯥꯏꯔꯤꯛ ꯄꯥꯒꯦ ꯇꯧꯔꯤꯉꯩꯗ ꯂꯤꯛꯂꯥꯏꯅ ꯂꯛꯅꯩ ꯍꯥꯏꯕꯗꯣ ꯅꯤꯡꯁꯤꯡꯂꯛꯏ ꯏꯃꯨꯡꯁꯤꯗ ꯀꯔꯤꯒꯨꯝꯕ ꯈꯔꯗꯤ ꯂꯩꯔꯦ ꯈꯪꯉꯦ ꯀꯣꯔꯧ ꯍꯥꯊꯨ ꯍꯥꯊꯨ ꯒꯦꯠꯇꯒꯤ ꯒꯥꯔꯤ ꯀꯟꯅ ꯊꯧꯖꯤꯜꯂꯛꯏ ꯂꯤꯛꯂꯥꯏ ꯆꯨꯔꯤ ꯇꯥꯐꯝꯗ ꯐꯝꯂꯒ ꯂꯩꯔꯝꯃꯤ ꯀꯣꯔꯧꯅ ꯅꯇꯣꯝꯇ ꯀꯩꯗꯧꯔꯤꯅꯣ ꯕꯦꯝꯃ ꯇꯥꯃꯣ ꯁꯣꯛꯏꯗꯥꯏ ꯀꯌꯥꯝ ꯊꯤꯅ ꯁꯣꯛꯀꯦ ꯂꯥꯛꯑꯣ ꯌꯦꯡꯂꯨꯁꯤ ꯃꯈꯨꯠ ꯁꯝꯃꯒ ꯆꯪꯃꯤꯟꯅꯔꯛꯏ ꯑꯗꯨꯕꯨ ꯂꯤꯛꯂꯥꯏꯗꯤ ꯃꯌꯥꯝꯒ ꯄꯨꯟꯅ ꯂꯩꯃꯤꯟꯅꯔꯝꯃꯤ ꯊꯨꯅ ꯊꯥꯡꯂꯝꯕ ꯈꯣꯡꯗꯨ ꯆꯞ ꯂꯦꯞꯄꯤ ꯀꯣꯔꯧ ꯃꯥꯅ ꯁꯝꯃꯤꯕꯗꯨ ꯀꯅꯥꯅꯣꯅ ꯌꯦꯡꯊꯔꯛꯄꯗ ꯂꯩꯔꯝꯗ꯭ꯔꯦ ꯑꯉꯥꯡꯗꯨ ꯀꯣꯔꯧ ꯂꯋꯥꯏ ꯂꯨꯇꯣꯟ ꯁꯥꯠꯈ꯭ꯔꯦ ꯃꯁꯝ ꯆꯞ ꯆꯞ ꯌꯨꯡꯉꯤ ꯊꯣꯡꯖꯤꯟ ꯃꯄꯥꯟꯗ ꯆꯞ ꯂꯦꯞꯇꯨꯅ ꯂꯩꯈ꯭ꯔꯦ ꯂꯤꯟꯊꯣꯏꯅ ꯑꯣꯟꯊꯣꯔꯛꯄꯗ ꯀꯣꯔꯧ ꯂꯦꯞꯄꯗꯨ ꯎꯔꯦ ꯃꯆꯥ ꯁꯣꯛꯄꯒꯤ ꯅꯨꯡꯉꯥꯏꯇꯕꯒꯤꯅꯤ ꯈꯜꯂꯤ ꯂꯤꯟꯊꯣꯏꯅꯗꯤ ꯂꯤꯟꯊꯣꯏꯅ ꯗꯗꯥ ꯀꯩꯗꯧꯔꯒꯦ ꯑꯃꯨꯛ ꯂꯦꯞ ꯂꯩꯔꯤꯗꯨꯕꯣ ꯍꯤꯗꯥꯛꯇꯨ ꯂꯩꯕꯤꯔꯛꯂꯕꯣ ꯁꯣꯝꯗ ꯉꯥꯏꯔꯕ ꯂꯤꯟꯊꯣꯏꯅ ꯀꯧꯔꯛꯄꯗꯨꯗ ꯀꯣꯔꯧ ꯒ꯭ꯌꯥꯟ ꯂꯥꯛꯏ ꯂꯩꯔꯛꯏ ꯑꯁꯤ ꯍꯥꯏꯔꯒ ꯆꯪꯁꯤꯜꯂꯤ ꯏꯆꯟ ꯇꯣꯝꯕꯤꯗ ꯄꯤ ꯍꯤꯗꯥꯛꯁꯤꯡꯗꯨ ꯏꯆꯟ ꯇꯣꯝꯕꯤꯅ ꯄꯣꯏꯔꯩ ꯁꯦ ꯍꯤꯗꯥꯛ ꯇꯩꯁꯤ ꯗꯤꯇꯣꯜꯁꯤꯅ ꯍꯥꯟꯅ ꯇꯩꯊꯣꯛꯈꯤꯁꯤ ꯊꯨꯞꯄꯁꯨ ꯈꯥꯡꯉꯨꯀꯣ ꯀꯣꯔꯧꯅ ꯀꯃꯥꯏ ꯇꯧꯔꯤꯅꯣ ꯁꯤꯅ ꯂꯤꯟꯊꯣꯏꯅ ꯏꯕꯨꯡꯉꯣꯁꯨ ꯒ꯭ꯌꯥꯟ ꯇꯥꯍꯧꯗ꯭ꯔ ꯃꯥꯜꯂꯦ ꯑꯗꯨꯕꯨ ꯏꯕꯦꯝꯃꯅ ꯅꯨꯡꯅ ꯁꯨꯕꯅꯤ ꯍꯥꯏ ꯏꯕꯦꯝꯃꯅ ꯑꯩꯈꯣꯏ ꯏꯆꯟ ꯇꯣꯝꯕꯤꯒ ꯂꯩꯃꯤꯟꯅꯔꯤ ꯀꯔꯝ ꯀꯥꯟꯗ ꯐꯨꯔꯤꯅꯣ ꯈꯪꯗꯦ ꯂꯤꯟꯊꯣꯏꯒꯤ ꯋꯥꯍꯩꯗꯨꯗ ꯍꯦꯟꯅ ꯄꯥꯈꯠꯈ꯭ꯔꯦ ꯀꯔꯤ ꯍꯥꯏꯗꯣꯏꯅꯣ ꯈꯪꯗ꯭ꯔꯦ ꯍꯧꯈ꯭ꯔꯕ ꯋꯥꯔꯤꯁꯤꯡꯗꯨ ꯂꯤꯊꯣꯛꯂꯁꯤꯔ ꯍꯥꯏꯕꯗꯨ ꯌꯧꯔꯦ ꯀꯣꯔꯧ ꯋꯥꯈꯜ ꯐꯨꯡꯕꯪꯅꯔꯦ ꯏꯆꯟ ꯇꯣꯝꯕꯤꯅ ꯏꯇꯩ ꯗꯥꯛꯇꯔꯗꯔ ꯑꯅꯛꯄ PHCꯗꯔ ꯆꯠꯁꯤꯔꯥ ꯈꯔ ꯊꯤꯅ ꯍꯨꯕꯥꯠꯄ ꯃꯐꯝ ꯌꯥꯎꯋꯦ ꯃꯌꯥ ꯀꯥꯔꯤꯁꯦ ꯐꯣꯠꯆꯤꯟꯕꯅ ꯐꯗꯧ ꯃꯥꯜꯂꯦ ꯉꯁꯥꯏꯈꯩꯗꯤ ꯅꯥꯏ ꯄꯥꯏꯔꯛꯀꯅꯨ ꯍꯥꯏꯕꯗꯨꯗ ꯌꯦꯡꯂꯨꯗꯕꯅꯤ ꯀꯣꯔꯧꯅ ꯍꯣꯏ ꯑꯗꯨꯅ ꯐꯔꯅꯤ ꯂꯥꯛꯑꯣ ꯕꯨꯡꯉꯣ ꯂꯥꯛꯑꯣ ꯄꯄꯥꯒ ꯆꯠꯁꯤ ꯗꯥꯛꯇꯔꯗ ꯏꯆꯟ ꯇꯣꯝꯕꯤꯅ ꯄꯣꯏꯔꯩ ꯂꯁꯤꯡꯁꯤꯅ ꯑꯗꯨꯝ ꯃꯦꯜꯂꯨꯀꯣ ꯅꯈꯨꯠ ꯊꯥꯗꯣꯛꯀꯅꯨꯀꯣ ꯗꯥꯛꯇꯔ ꯌꯧꯗ꯭ꯔꯤꯐꯥꯎ ꯂꯤꯟꯊꯣꯏꯅ ꯑꯩꯁꯨ ꯂꯥꯛꯀꯦ ꯀꯣꯔꯧꯅ ꯂꯥꯛꯂꯅꯨ ꯏꯆꯟ ꯇꯣꯝꯕꯤꯒ ꯀꯔꯤꯅꯣ ꯇꯧꯁꯟꯃꯤꯟꯅꯔꯝꯃꯣ ꯆꯦꯛꯁꯤꯟꯅ ꯂꯩꯃꯤꯟꯅꯔꯝꯃꯨꯀꯣ ꯑꯁꯤ ꯍꯥꯏꯔꯝꯃꯒ ꯊꯣꯛꯈ꯭ꯔꯦ ꯂꯤꯟꯊꯣꯏ ꯆꯦꯛꯁꯤꯟꯅ ꯂꯩꯃꯤꯟꯅꯔꯝꯃꯨ ꯍꯥꯏꯕꯗꯨꯗ ꯋꯥꯈꯜ ꯃꯪꯗꯨꯅ ꯂꯩꯍꯧꯏ ꯀꯣꯔꯧꯁꯨ ꯃꯁꯥꯗꯨ ꯋꯥꯈꯜ ꯑꯃꯗ ꯇꯥꯎꯗꯨꯅ ꯆꯠꯂꯤ ꯄꯣꯏꯔꯩꯗꯤ ꯑꯅꯥꯕ ꯈꯥꯡꯕꯅꯦ ꯂꯤꯛꯂꯥꯏꯅ ꯃꯥꯅ ꯅꯠꯇꯦ ꯍꯥꯏꯕꯅꯦ ꯃꯁꯥ ꯃꯇꯣꯝꯇ ꯑꯩꯁꯦ ꯑꯉꯥꯎꯕ ꯑꯣꯏꯔꯨꯗꯧ ꯖꯥꯠꯂ ꯈꯟꯖꯔꯤ ꯁꯨꯠ ꯑꯃꯨꯛ ꯀꯞꯄꯤ ꯃꯥꯅ ꯀꯞꯄꯒꯤ ꯃꯈꯣꯜꯗꯨ ꯀꯣꯔꯧ ꯋꯥꯈꯜ ꯂꯥꯛꯏ ꯌꯥꯝ ꯅꯥꯔꯕꯣ ꯌꯧꯗꯣꯔꯦ ꯏꯆꯥꯕꯨ ꯌꯥꯝ ꯅꯥꯔꯕ꯭ꯔꯥꯅꯦ ꯄꯣꯏꯔꯩꯅ ꯆꯤꯛ ꯂꯥꯎꯋꯦ ꯑꯩꯈꯣꯏ ꯆꯟꯅ ꯑꯁꯨꯛ ꯊꯤꯅ ꯁꯣꯛꯅꯕ ꯐꯨꯕꯗꯤ ꯑꯣꯏꯊꯣꯛꯇꯕꯅꯦ ꯑꯗꯨꯕꯨ ꯐꯨꯕꯗꯤ ꯃꯥꯅ ꯐꯨꯕꯅꯦ ꯄꯄꯥ ꯃꯥꯅ ꯅꯨꯡ ꯄꯥꯏꯔꯒ ꯁꯥꯎꯅ ꯆꯪꯂꯛꯈꯤꯕꯗꯨꯗꯤ ꯑꯩ ꯐꯖꯅ ꯅꯤꯡꯁꯤꯡꯉꯤ ꯑꯗꯨꯒꯗꯤ ꯑꯩ ꯚꯥꯞ ꯑꯗꯨꯝ ꯇꯥꯍꯧꯗ꯭ꯔꯦ ꯀꯣꯔꯧꯅ ꯍꯣꯏ ꯐꯔꯦꯁꯦ ꯍꯣꯔꯦꯟ ꯌꯨꯝ ꯌꯧꯔꯒ ꯋꯥꯔꯤ ꯐꯖꯅ ꯁꯥꯟꯅꯔꯁꯤ ꯅꯨꯃꯤꯗꯥꯡꯒꯤ ꯆꯥꯛ ꯏꯁꯤꯡ ꯇꯣꯛꯅꯔꯦ ꯂꯤꯟꯊꯣꯏ ꯏꯆꯟ ꯇꯣꯝꯕꯤ ꯂꯩꯕꯒ ꯀꯣꯔꯧꯒ ꯋꯥꯔꯤ ꯁꯥꯟꯅꯕꯒꯤ ꯃꯇꯝ ꯐꯖꯅ ꯐꯪꯗ꯭ꯔꯦ ꯂꯤꯛꯂꯥꯏꯗꯁꯨ ꯀꯟꯅ ꯆꯩꯕꯤꯗ꯭ꯔꯦ ꯄꯣꯏꯔꯩꯁꯨ ꯃꯊꯋꯥꯏꯗꯤ ꯅꯨꯡꯉꯥꯏꯇꯦ ꯑꯗꯨꯕꯨ ꯀꯔꯤꯁꯨ ꯍꯥꯏꯗ꯭ꯔꯦ ꯇꯨꯝꯃꯝꯗꯥꯏꯗ ꯋꯥꯔꯤ ꯁꯥꯟꯅꯒꯦ ꯈꯜꯂꯕꯁꯨ ꯏꯆꯟ ꯇꯣꯝꯕꯤ ꯃꯇꯣꯝꯇ ꯇꯨꯝꯃꯨ ꯍꯥꯏꯕꯁꯨ ꯌꯥꯗ꯭ꯔꯦ ꯄꯨꯂꯞ ꯇꯨꯃꯤꯟꯅꯁꯤ ꯀꯤꯔꯦ ꯍꯥꯏꯗꯨꯅ ꯏꯆꯟ ꯇꯣꯝꯕꯤꯅ ꯏꯆꯦ ꯏꯇꯩ ꯑꯩꯅ ꯀꯤ ꯍꯥꯏꯔꯤꯁꯦ ꯉꯁꯤ ꯈꯛꯇꯒꯤ ꯊꯧꯗꯣꯛꯁꯤꯒꯤ ꯋꯥ ꯉꯥꯛꯇꯁꯨ ꯅꯠꯇꯦ ꯑꯩꯈꯣই ꯃꯥꯅ ꯃꯈꯥꯔꯣꯝꯒꯤ ꯏꯆꯦ ꯃꯇꯧ ꯂꯩꯕꯤꯍꯣꯏ ꯁꯅꯥꯍꯟꯕꯤ ꯍꯣꯏꯅ ꯀꯥꯁꯤꯡꯁꯦ ꯂꯣꯏꯁꯤꯟꯅꯕ ꯊꯥꯔꯨꯕꯗꯣ ꯃꯁꯥꯗꯣ ꯏꯍꯩ ꯍꯩꯅꯗꯦ ꯇꯨ ꯈ꯭ꯌꯥꯎ ꯃꯇꯣꯝꯗ ꯆꯨꯡꯉꯤ ꯃꯔꯝ ꯏꯔꯩ ꯂꯩꯇꯅ ꯍꯥꯏꯌꯦ ꯀꯨꯏꯅ ꯂꯩꯅꯔꯨꯗꯕꯗꯒꯤ ꯑꯣꯏꯔꯝꯒꯅꯤ ꯍꯥꯏꯕꯕꯨ ꯌꯨꯝꯁꯦ ꯀꯔꯤꯒꯨꯝꯕ ꯈꯔ ꯂꯩꯕ ꯃꯥꯜꯂꯦꯅ ꯇꯝꯃꯤ ꯍꯥꯏ ꯑꯩꯅ ꯏꯆꯦꯗꯁꯨ ꯄꯥꯎꯁꯦ ꯍꯥꯏꯁꯦ ꯍꯥꯏꯕꯗ ꯏꯃꯥꯅ ꯀꯩꯁꯨ ꯇꯧꯔꯣꯏꯗ ꯇꯝꯃꯨꯔꯒ ꯑꯃꯨꯛ ꯄꯥꯈꯠꯅꯅꯕꯅꯤꯅ ꯇꯝꯗꯕꯅꯦ ꯑꯗꯨꯒꯤꯁꯨ ꯑꯌꯥꯝꯕ ꯑꯩꯁꯦ ꯏꯃꯥꯅ ꯌꯦꯡꯂꯨꯆꯣꯅ ꯊꯥꯔꯛꯄꯅꯦ ꯏꯆꯦ ꯑꯩꯗꯤ ꯍꯥꯔꯠ ꯈꯔꯒ ꯁꯣꯜꯂꯦ ꯇꯟꯗꯧꯔꯤꯗ ꯀꯣꯔꯧꯅ ꯃꯔꯩ ꯂꯠꯂꯤ ꯍꯦꯔꯥ ꯑꯣꯟꯊꯣꯛꯄ ꯆꯍꯤ ꯀꯌꯥꯅꯣ ꯂꯩꯅꯗ꯭ꯔꯤꯁꯦ ꯌꯨꯝꯁꯤꯗ ꯑꯗꯨꯒꯤꯅꯦꯃꯤ ꯅꯣꯏꯕꯣ ꯑꯗꯨꯒ ꯋꯥ ꯃꯈꯥ ꯇꯥꯒꯦ ꯇꯧꯕꯗ ꯂꯤꯛꯂꯥꯏ ꯂꯤꯟꯊꯣꯏꯒꯤ ꯇꯨꯡ ꯑꯣꯏꯔꯞꯅ ꯃꯃꯤꯠ ꯈꯥꯅ ꯌꯦꯡꯂꯒ ꯂꯦꯞꯄꯒ ꯂꯤꯟꯊꯣꯏꯅ ꯑꯗꯨꯒ ꯀꯩꯗꯧꯔꯕꯗ ꯀꯣꯔꯧꯅ ꯂꯤꯛꯂꯥꯏ ꯅꯪꯕꯨ ꯇꯨꯝꯃꯨꯔꯅꯦꯅ ꯆꯪꯈ꯭ꯔꯕꯗꯥꯏ ꯂꯤꯟꯊꯣꯏꯒ ꯏꯆꯟ ꯇꯣꯝꯕꯤꯒꯁꯨ ꯃꯃꯥꯏ ꯑꯣꯟꯊꯣꯛꯇꯨꯅ ꯌꯦꯡꯉꯤ ꯑꯗꯨꯕꯨ ꯀꯅꯥꯁꯨ ꯂꯩꯔꯝꯗꯦ ꯂꯤꯟꯊꯣꯏꯅ ꯀꯩꯅꯣꯗ ꯇꯨꯝꯍꯧꯔꯕꯅꯦ ꯕꯦꯝꯕꯗꯤ ꯄꯨꯡ 10 ꯍꯦꯜꯂꯕꯅꯦ ꯍꯧꯖꯤꯛꯁꯦ ꯏꯆꯟ ꯇꯣꯝꯕꯤꯗꯤ ꯇꯁꯦꯡꯅ ꯍꯦꯟꯅ ꯀꯤꯔꯦ ꯀꯣꯔꯧꯅ ꯑꯁ ꯑꯩꯁꯨ ꯀꯣꯛꯁꯤ ꯌꯥꯗ꯭ꯔꯦ ꯇꯧꯔꯤꯁꯦ ꯇꯨꯝꯅꯕ ꯇꯧꯔꯁꯤ ꯍꯌꯦꯡ ꯑꯣꯏꯅ ꯋꯥꯔꯤ ꯇꯧꯔꯁꯤ ꯊꯦꯡꯉꯦ ꯅꯣꯏꯁꯨ ꯇꯨꯝꯅꯕ ꯇꯧꯔꯣ ꯏꯆꯟ ꯇꯣꯝꯕꯤꯅ ꯏꯇꯩ ꯑꯩ ꯇꯨꯝꯃꯐꯥꯎ ꯀꯤꯔꯦꯀꯣ ꯀꯣꯔꯧꯅ ꯑꯁ ꯑꯩꯈꯣꯏ ꯉꯍꯥꯟꯗꯒꯤ ꯂꯩꯔꯛꯂꯤꯅꯤ ꯀꯩꯗꯧꯔꯒꯦ ꯀꯩꯝ ꯇꯧꯗꯦꯀꯣ ꯅꯣꯏꯅ ꯄꯪꯈꯟ ꯈꯟꯖꯟꯕ꯭ꯔꯥ ꯀꯩꯅꯣꯝ ꯇꯧꯔꯦ ꯐꯔꯦ ꯑꯩ ꯇꯨꯝꯃꯨꯔꯒꯦꯀꯣ
Korau khautak chai magi kagi thongi punadu thasira hangdoksira khanjanaraga ngahak wakhal tawi hoida lonsilage khanduna lonsillaga changlakpada liglai magi phamungda masamna mamaidu loina kupsillaga makhong anidu hai duna yantharaga phamlaga leirame Korau khangprek khangi Korauna haima bema nang tumdribo hojik pau aidi nang leisu khangdabani na thongka che lonsilline kaidoragi ichabo liglai gi manakta phat changchili masamdu haidokpi Laija asi hairaga maning khangan hallaga tusilli hojikchu pakhang chakhuo aduna nangdi pukchaye asi hairaga akibagi saktamda makhut aniduna Koraugi mangak tammaga makhong kanna thangjilai Korauna thoi haina kanna lawi adubu khonjel ti thoktre phamchit chitlaga tung halli nang kari pambano Laija karigi sida leramino aikhoida ohaba amu pige khallano nangdi aikhoiga laiminaba yaroye nahan phamda hallo Laija nahan phamda hallo aigi iran mayek sengna takpiyu aduga ai hankhige natriba makai nakhoi amata lemna tharoye asi aiduna Laija kanna nokli Korauna lanjadaba makhoida karigi taina doino Laijana kaptuna amuk harai aidi babada kari lankhige khummo ai kari lankhige nang kumai yengo aina kari tawke haibado asi hairamaga Laija amuk swai mangkhre matang sida tahan jiribu wari asigi ahan basaruk losinjare wari asi pathok sabam matamda soiki lankiba yawrab supumna makna ngak piu haijabaga loinana amuka hanna tabiriba amati yengbirib khudingmakpu khurumjari